ꯂꯥꯛꯂꯤꯕ ꯐꯦꯕ꯭ꯔꯨꯋꯥꯔꯤꯒꯤ ꯇꯥꯔꯤꯛ 11ꯗꯒꯤ 14 ꯐꯥꯎꯕ ꯅꯨꯃꯤꯠ 4ꯅꯤ ꯆꯨꯞꯅ ꯅ꯭ꯌꯨ ꯗꯦꯜꯂꯤꯒꯤ ꯄ꯭ꯔꯒꯇꯤ ꯃꯩꯗꯥꯟꯗ ꯂꯩꯕ ꯚꯥꯔꯠ ꯃꯟꯗꯄꯝ ꯀꯟꯚꯦꯟꯁꯟ ꯁꯦꯟꯇꯔꯗ ꯄꯥꯡꯊꯣꯛꯀꯗꯧꯔꯤꯕ ꯏꯟꯇꯔꯅꯦꯁꯅꯦꯜ ꯀꯟꯐꯔꯦꯟꯁꯇ ꯁꯔꯨꯛ ꯌꯥꯅꯕꯒꯤꯗꯃꯛ ꯏꯝꯐꯥꯜ ꯋꯦꯁꯀꯤ ꯎꯔꯤꯄꯣꯛ ꯇꯧꯔꯥꯡꯕꯝ ꯂꯩꯀꯥꯏꯗ ꯂꯩꯕ ꯄꯥꯟꯊꯣꯏꯕꯤ ꯍꯥꯎꯁꯤꯡ ꯐꯥꯏꯅꯥꯟꯁ ꯀꯝꯄꯅꯤ ꯂꯤꯃꯤꯇꯦꯗ, PHFCLꯒꯤ ꯆꯦꯌꯔꯃꯦꯟ ꯑꯃꯁꯨꯡ ꯃꯦꯅꯦꯖꯤꯡ ꯗꯤꯔꯦꯛꯇꯔ ꯊꯣꯛꯆꯣꯝ ꯍꯦꯃꯣ ꯁꯤꯡꯕꯨ ꯁꯔꯨꯛ ꯌꯥꯅꯕꯒꯤꯗꯃꯛ ꯕꯥꯔꯇꯣꯟ ꯇꯧꯔꯛꯂꯦ꯫ Evolving Landscape of Housing Finance, Inclusivity, Stability and Sustainability ꯍꯥꯏꯕ ꯊꯤꯝꯗ Asia Pacific Union for Housing Finance, APUHF, ꯑꯃꯁꯨꯡ ꯅꯦꯁꯅꯦꯜ ꯍꯥꯎꯁꯤꯡ ꯕꯦꯡꯛ, NHB, India ꯑꯅꯤꯅ ꯈꯨꯠꯁꯝꯅꯗꯨꯅ ꯄꯥꯡꯊꯣꯛꯀꯗꯧꯔꯤꯕ ꯏꯟꯇꯔꯅꯦꯁꯅꯦꯜ ꯀꯟꯐꯔꯦꯟꯁ ꯑꯁꯤꯗ ꯃꯥꯂꯦꯝꯒꯤ ꯇꯣꯉꯥꯟ ꯇꯣꯉꯥꯟꯕ ꯂꯩꯕꯥꯛꯁꯤꯡꯗꯒꯤ ꯂꯥꯛꯄ ꯃꯁꯤꯡ ꯌꯥꯝꯂꯕ ꯗꯦꯂꯤꯒꯦꯠꯁꯤꯡꯅ ꯁꯔꯨꯛ ꯌꯥꯒꯅꯤ ꯑꯃꯁꯨꯡ ꯍꯥꯏꯔꯤꯕ ꯏꯟꯇꯔꯅꯦꯁꯅꯦꯜ ꯀꯟꯐꯔꯦꯟꯁ ꯑꯁꯤꯗ ꯁꯔꯨꯛ ꯌꯥꯅꯕꯒꯤꯗꯃꯛ ꯑꯋꯥꯡ ꯅꯣꯡꯄꯣꯛ ꯚꯥꯔꯠꯀꯤ ꯑꯣꯏꯅ ꯏꯍꯥꯟ ꯍꯥꯟꯕ ꯑꯃꯁꯨꯡ ꯑꯃꯠꯇ ꯉꯥꯏꯔꯕ public limited housing finance company ꯑꯃ ꯑꯣꯏꯔꯤꯕ ꯄꯥꯟꯊꯣꯏꯕꯤ ꯍꯥꯎꯁꯤꯡ ꯐꯥꯏꯅꯥꯟꯁ ꯀꯝꯄꯅꯤ ꯂꯤꯃꯤꯇꯦꯗ, PHFCLꯒꯤ ꯆꯦꯌꯔꯃꯦꯟ ꯑꯃꯁꯨꯡ ꯃꯦꯅꯦꯖꯤꯡ ꯗꯤꯔꯦꯛꯇꯔ ꯊꯣꯛꯆꯣꯝ ꯍꯦꯃꯣ ꯁꯤꯡꯕꯨ ꯁꯔꯨꯛ ꯌꯥꯅꯕꯒꯤꯗꯃꯛ ꯕꯥꯔꯇꯣꯟ ꯇꯧꯔꯛꯄꯗ ꯀꯝꯄꯅꯤ ꯑꯁꯤꯒꯤ ꯁ꯭ꯇꯥꯐ ꯃꯦꯝꯕꯔꯁꯤꯡꯅ ꯆꯥꯎꯊꯣꯛꯆꯕ ꯑꯃꯁꯨꯡ ꯍꯔꯥꯎꯕ ꯅꯨꯡꯉꯥꯏꯕ ꯐꯣꯡꯗꯣꯔꯛꯂꯤ꯫